ꯉꯁꯤ ꯐꯣꯡꯈꯤꯕ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯉꯔꯥꯡ ꯄꯥꯕꯨꯡ ꯑꯅꯤ, ꯑꯃꯅ ꯒꯥꯔꯤ ꯄꯥꯠꯁꯣꯏ AC, ꯑꯃꯅ ꯉꯔꯥꯡ ꯑꯉꯝꯕ ꯑꯔꯩꯕ ꯈꯔ ꯃꯕꯨꯡꯅꯤ ꯈꯟꯗꯨꯅ ꯃꯇꯦꯡ ꯄꯥꯡꯕ ꯂꯥꯛꯂꯝꯃꯤ ꯑꯃꯁꯨꯡ ꯄꯨꯛꯅꯤꯡ ꯌꯥꯝ ꯅꯨꯡꯁꯤ ꯑꯃꯁꯨꯡ ꯄꯥꯕꯨꯡꯅ ꯍꯥꯏꯒꯦ ꯈꯟꯕ ꯋꯥꯍꯩꯗꯣ ꯏꯆꯦꯅ ꯃꯃꯤꯠꯇꯒꯤ ꯄꯤꯔꯥꯡ ꯁꯤꯟꯊꯗꯨꯅ ꯄꯥꯊꯣꯛꯄꯒꯤ ꯁꯛꯇꯝ ꯑꯃꯅꯤ ꯍꯥꯏꯅ ꯚꯤꯗꯤꯑꯣ ꯐꯨꯇꯦꯖ ꯑꯣꯏꯅ ꯃꯌꯥꯝꯗ ꯍꯥꯞꯆꯒꯦ꯫ ꯑꯃꯁꯨꯡ ꯊꯝꯕꯤꯔꯛꯏꯕ ꯋꯥꯐꯝꯅ, ꯄꯩꯁꯥꯁꯨ ꯂꯩꯇꯦ, ꯄꯋꯥꯔꯁꯨ ꯂꯩꯇꯦ, ꯆꯦꯡ ꯀꯤꯂꯣ 1ꯈꯛꯀ ꯂꯨꯄꯥ 500ꯈꯛꯀ, ꯏꯕꯨꯡꯒꯤ ꯏꯕꯦꯝꯃ, ꯅꯪ ꯄꯨꯟꯁꯤꯗ ꯆꯣꯛꯊꯗꯕ ꯑꯣꯏꯌꯨꯀꯣ꯫ ꯉꯁꯤ ꯏꯕꯨꯡꯅ ꯄꯤꯔꯤꯕ ꯆꯦꯡ ꯈꯨꯖꯣ ꯑꯁꯤꯅ ꯅꯪꯒꯤ ꯄꯥꯡꯒꯜ ꯑꯣꯏꯗꯨꯅ ꯃꯥꯏ ꯄꯥꯛꯄꯒꯤ ꯂꯝꯕꯤꯗ ꯂꯥꯛꯇꯨꯅ ꯂꯝꯃꯥꯡꯅꯔꯤꯕ ꯅꯕꯨꯡ ꯅꯧꯄ꯭ꯋꯥꯁꯤꯡꯒꯤꯗꯃꯛꯇ ꯅꯪ ꯊꯦꯡꯅꯈꯣꯀꯣ꯫ ꯅꯍꯥꯛꯀꯤ ꯅꯕꯨꯡ KH Ibomcha, ꯘꯔꯤ ꯑꯋꯥꯡ ꯂꯩꯀꯥꯏ, ꯄꯥꯠꯁꯣꯏ ꯀꯦꯟꯗ꯭ꯔ ꯍꯥꯏꯕ ꯑꯁꯤꯅꯤ꯫ ꯃꯌꯥꯝꯅ ꯃꯃꯨꯠ ꯇꯥꯅ ꯍꯦꯟꯅ ꯈꯪꯅꯕꯒꯤꯗꯃꯛꯇ ꯃꯌꯥꯝ ꯚꯤꯗꯤꯑꯣ ꯐꯨꯇꯦꯖ ꯑꯁꯤ ꯃꯌꯥꯝ ꯃꯤꯠꯌꯦꯡ ꯇꯥꯃꯤꯟꯅꯁꯤ꯫ ꯄꯩꯁꯥꯁꯨ ꯂꯩꯇꯦ, ꯄꯋꯥꯔꯁꯨ ꯂꯩꯇꯦ꯫ ꯆꯦꯡ ꯀꯤꯂꯣ 1ꯈꯛꯅꯦꯕ꯫ ꯂꯨꯄꯥ 500ꯈꯛ꯫ ꯇꯥꯃꯣꯅ ꯏꯔꯤꯁꯤꯗ ꯀꯩꯅꯣ ꯃꯔꯣꯜ ꯑꯃ꯫ ꯏꯕꯨꯡꯒꯤ ꯏꯕꯦꯝꯃ, ꯅꯪ ꯄꯨꯟꯁꯤꯗ ꯆꯣꯛꯊꯗꯕ ꯑꯣꯏꯌꯨꯀꯣ꯫ ꯉꯁꯤ ꯏꯕꯨꯡꯅ ꯄꯤꯔꯤꯕ ꯆꯦꯡ ꯈꯨꯖꯣꯛ ꯑꯁꯤꯅ ꯅꯪꯒꯤ ꯄꯥꯡꯒꯜ ꯑꯣꯏꯗꯨꯅ ꯃꯥꯏ ꯄꯥꯛꯄ ꯃꯥꯏ ꯄꯥꯛꯄꯒꯤ ꯂꯝꯕꯤꯗ ꯂꯥꯛꯇꯨꯅ ꯂꯝꯃꯥꯡꯅꯔꯤꯕ ꯅꯔꯩꯕꯥꯛꯀꯤ ꯅꯕꯨꯡ ꯅꯧꯄ꯭ꯋꯥꯁꯤꯡꯒꯤꯗꯃꯛꯇ ꯅꯪ ꯊꯦꯡꯅꯈꯣꯀꯣ꯫ ꯅꯍꯥꯛꯀꯤ ꯅꯕꯨꯡ KH Ibomcha, ꯘꯔꯤ ꯑꯋꯥꯡ ꯂꯩꯀꯥꯏ, ꯄꯥꯠꯁꯣꯏ ꯀꯦꯟꯗ꯭ꯔ꯫ ꯀꯔꯤꯝꯇ ꯑꯩ ꯁꯤꯒꯤꯗꯃꯛꯇ ꯊꯦꯡꯅꯕ ꯉꯝꯖꯗꯦ꯫ ꯊꯃꯣꯏꯒꯤ ꯋꯥꯔꯣꯜꯁꯦ ꯁꯤ ꯈꯛꯇꯪ ꯑꯩ ꯉꯔꯥꯡꯗꯤ ꯇꯨꯝꯗ꯭ꯔꯦ꯫ ꯑꯗꯣ ꯑꯩ ꯁꯤꯇꯪ ꯄꯨꯔꯒꯅꯦ, ꯑꯩ ꯊꯕꯛ ꯂꯣꯏ ꯊꯨꯒꯥꯏꯅꯔꯒ ꯉꯁꯤ ꯏꯆꯟꯁꯦ ꯉꯟꯅ ꯑꯩꯈꯣꯏ ꯎꯅꯖꯒꯦ ꯂꯥꯛꯆꯕꯅꯤ꯫ ꯑꯗ ꯃꯥꯒꯤ ꯊꯧꯗꯥꯡ ꯌꯥꯝ ꯆꯥꯎꯕꯅꯤꯅ ꯃꯥꯁꯨ ꯀꯅꯥꯒꯨꯝꯕ ꯑꯩꯈꯣꯏ ꯉꯥꯏꯖꯕꯅꯤ꯫ ꯑꯗꯩ ꯁꯤꯅ ꯑꯩꯒꯤ ꯃꯔꯨꯞꯅꯤ꯫ ꯐꯣꯇꯣ ꯅꯝꯃꯣ, ꯐꯣꯇꯣ ꯅꯝꯃꯣ꯫ ꯄꯥꯡꯒꯜ ꯀꯩꯝꯇ ꯂꯩꯇꯦ, ꯑꯗꯨꯝ ꯃꯤ ꯃꯤꯌꯥꯝꯅ ꯄꯤꯕ ꯁꯄꯣꯔꯠꯁꯦ, ꯁꯤ ꯃꯣꯏꯒꯤ ꯄꯥꯡꯒꯜ ꯃꯌꯥꯝꯁꯤꯗꯒꯤꯅꯦ, ꯍꯦꯟꯅ ꯆꯥꯎꯕ, ꯁꯤꯗꯒꯤ ꯍꯦꯟꯅ ꯆꯥꯎꯕ ꯄꯥꯡꯒꯜ ꯂꯩꯇꯦꯕꯀꯣ꯫ ꯁꯤꯅꯅꯦ ꯑꯩꯈꯣꯏꯅ ꯏꯀꯥꯏ ꯌꯥꯏꯐꯕ ꯃꯌꯥꯝꯁꯦ, ꯂꯩꯕꯥꯛ ꯌꯣꯜꯂ ꯆꯥꯕ ꯃꯌꯥꯝꯁꯦ ꯃꯥꯏꯊꯤꯕ ꯄꯤꯔꯤꯁꯦ, ꯁꯤꯒꯤ ꯃꯤꯌꯥꯝꯒꯤ ꯁꯤꯒꯤ ꯁꯄꯣꯔꯠꯁꯦ ꯀꯦꯟꯗꯤꯗꯦꯠ ꯑꯝꯇꯗ ꯂꯩꯔꯝꯃꯣꯏꯅ ꯑꯩ ꯈꯜꯂꯦꯕ꯫ ꯁꯤꯗ ꯃꯐꯝ ꯑꯇꯣꯞꯄꯗꯒꯤ ꯃꯅꯤꯄꯨꯔꯒꯤ ꯁꯤꯟ ꯊꯨꯡꯅ ꯆꯤꯡ ꯇꯝ ꯈꯥꯛꯇꯅ ꯐꯨꯔꯨꯞ ꯅꯥꯏꯗꯅ ꯂꯥꯛꯏꯕ ꯃꯌꯥꯝꯁꯦ, ꯁꯤꯒꯤꯁꯤꯅ ꯂꯩꯕꯥꯛꯁꯦ ꯄꯨꯔꯥ ꯏꯔꯥꯛꯅꯍꯜꯂꯒ ꯑꯩꯈꯣꯏꯁꯤ ꯅꯝꯁꯤꯜꯂꯒ ꯍꯥꯠꯇꯣꯔꯕꯅꯦꯕ ꯂꯩꯕꯥꯛ ꯑꯃꯁꯨꯡ ꯃꯤꯌꯥꯝꯁꯦ꯫ ꯑꯗꯣ ꯁꯤꯒꯤ ꯄꯣꯠꯁꯤ ꯍꯤꯡꯆꯥ ꯌꯥꯏꯇꯝꯕ ꯁꯛꯇꯤ ꯂꯩꯕ ꯃꯌꯥꯝꯁꯦ, ꯁꯛꯇꯤ ꯂꯩꯕ ꯃꯌꯥꯝꯁꯦ ꯑꯃꯨꯛꯇꯪ ꯑꯩꯈꯣꯏꯅ ꯃꯤꯌꯥꯝꯅꯀꯣ, ꯁꯤꯒꯤꯗꯒꯤ ꯃꯣꯏ ꯄꯥꯡꯒꯜ ꯌꯥꯝ ꯀꯜꯂꯤ, ꯄꯩꯁꯥ ꯌꯥꯝ ꯂꯩ, ꯁꯛꯇꯤ ꯃꯣꯏ ꯃꯈꯨꯠꯇ ꯂꯣꯏ ꯂꯩ꯫ ꯑꯗꯨꯕꯨ ꯑꯩꯈꯣꯏꯗ ꯂꯩꯕ ꯄꯥꯡꯒꯜ ꯍꯥꯏꯇꯥꯔꯒꯗꯤ, ꯃꯤꯌꯥꯝꯁꯤꯅ ꯌꯨꯅꯥꯏꯇꯦꯗ ꯑꯣꯏꯔꯛ ꯇꯥꯔꯒꯗꯤ, ꯃꯤꯌꯥꯝꯗꯒꯤ ꯍꯦꯟꯅ ꯆꯥꯎꯕ ꯄꯥꯡꯒꯜ ꯇꯥꯏꯕꯪꯄꯥꯟꯁꯤꯗ ꯑꯃꯠꯇ ꯂꯩꯇꯦꯕ꯫ ꯑꯗꯨꯅ ꯍꯟꯗꯛꯀꯤ ꯂꯥꯛꯏꯕ ꯍꯧꯔꯤꯕ ꯃꯤꯌꯥꯝꯅ ꯍꯧꯔꯤꯕ ꯃꯌꯥꯝꯁꯦ, ꯁꯤꯒꯤ ꯅꯨꯡꯁꯤꯕ ꯑꯃꯁꯨꯡ ꯁꯄꯣꯔꯠꯁꯤꯅ ꯄꯩꯁꯥꯒ ꯃꯣꯏꯒꯤ ꯄꯥꯡꯒꯜꯒ ꯗꯤꯐꯤꯠ ꯇꯧꯕ ꯑꯝꯇ ꯑꯣꯏꯔꯁꯅꯨ꯫ ꯏꯕꯨꯡꯉꯣꯅ ꯄꯤꯕꯤꯔꯤꯕ ꯃꯃꯜ, ꯁꯤꯒꯤ ꯃꯇꯦꯡ ꯃꯌꯥꯝꯁꯦ, ꯁꯤ ꯂꯩꯕꯥꯛꯀꯤꯗꯃꯛꯇ, ꯃꯅꯤꯄꯨꯔ ꯀꯟꯕ ꯉꯝꯅꯕꯒꯤꯗꯃꯛꯇ, ꯂꯩꯕꯥꯛ ꯀꯟꯅꯕꯒꯤꯗꯃꯛꯇ ꯀꯩꯅꯣꯅꯦ, ꯍꯥꯏꯕꯗꯤ ꯃꯇꯦꯡꯅꯦ꯫ ꯁꯤꯗ ꯑꯉꯝ ꯑꯉꯝꯕ ꯆꯦꯡ ꯈꯨꯗꯣꯞ, ꯆꯦꯡ ꯈꯨꯗꯣꯞ ꯈꯨꯗꯣꯞ ꯈꯥꯏꯅꯔꯒ ꯑꯩꯈꯣꯏꯒꯤ ꯁꯦꯡꯂꯨꯞꯇ ꯇꯧꯔꯝꯕ ꯄꯥꯡꯒꯜ ꯄꯨꯊꯣꯛꯅꯔꯝꯕꯗꯣ, ꯁꯦꯡꯂꯨꯞꯇ ꯇꯧꯔꯤꯁꯦ ꯆꯦꯡ ꯈꯨꯗꯣꯞ ꯈꯨꯗꯣꯞꯅꯦꯕ ꯑꯩꯈꯣꯏꯅ ꯈꯥꯏꯅꯔꯒ ꯂꯩꯀꯥꯏ ꯑꯃꯒꯤ ꯁꯣꯛ ꯑꯃ ꯁꯤꯜꯂꯤ꯫ ꯃꯇꯝ ꯑꯃꯗ ꯇꯧꯔꯝꯃꯤꯁꯦ꯫ ꯃꯩꯇꯩ ꯈꯨꯟꯅꯥꯏꯅ ꯀꯃꯥꯏꯅ ꯍꯥꯏꯕꯗ, ꯃꯩꯇꯩ ꯈꯨꯟꯅꯥꯏꯁꯦ ꯂꯥꯟꯃꯤꯁꯨ ꯑꯣꯏꯔꯝꯃꯤ, ꯁꯤꯟꯃꯤꯁꯨ ꯑꯣꯏꯔꯝꯃꯤ, ꯂꯣꯏ ꯇꯧꯔꯝꯃꯤ꯫ ꯆꯥꯌꯣꯡꯁꯦ ꯌꯥꯜꯂ ꯊꯝꯃꯝꯕꯅꯤ꯫ ꯂꯥꯟ ꯂꯥꯛꯑꯦ ꯍꯥꯏꯕ ꯃꯇꯝꯗ ꯆꯥꯛ ꯆꯦꯟꯁꯤꯜꯂꯒ ꯂꯩꯕꯥꯛꯁꯤꯕꯨ ꯀꯜꯂꯝꯕꯅꯦ꯫ ꯑꯗꯨꯒ ꯑꯩꯒꯤ ꯑꯁꯤꯒꯤ ꯃꯇꯥꯡꯗ ꯑꯩ ꯋꯥꯐꯝ ꯑꯃꯅꯤꯗꯪ ꯑꯩ ꯊꯥꯒꯠꯆꯒꯦ꯫ ꯇꯁꯦꯡꯅ ꯍꯥꯏꯔꯕꯗ ꯀꯦꯟꯗ꯭ꯔ ꯀꯦꯟꯗ꯭ꯔ ꯀꯌꯥ ꯑꯃꯁꯨ ꯂꯩꯈ꯭ꯔꯦ ꯑꯩꯈꯣꯏ ꯃꯅꯤꯄꯨꯔꯗ, ꯀꯦꯟꯗ꯭ꯔ ꯈꯥꯏꯗꯣꯛꯈ꯭ꯔꯦ꯫ ꯑꯗꯨ ꯏꯆꯥ ꯏꯁꯨ ꯀꯦꯟꯗ꯭ꯔ, ꯑꯩꯈꯣꯏꯅꯅꯦ ꯏꯆꯥ ꯏꯁꯨ ꯀꯦꯟꯗ꯭ꯔꯁꯤ ꯋꯥꯡꯅ ꯊꯥꯒꯠꯆꯕꯅꯤ꯫ ꯑꯩ ꯄꯥꯁꯄꯣꯔꯠ ꯀꯦꯟꯗ꯭ꯔꯅꯤ꯫ ꯀꯣ, ꯃꯌꯥꯝꯗꯨꯕꯨ ꯉꯝꯅꯕ ꯉꯥꯛꯇꯅꯤ꯫ ꯑꯗꯨꯕꯨ ꯈ꯭ꯋꯥꯏꯗꯒꯤ ꯆꯥꯎꯈꯠꯄ, ꯈ꯭ꯋꯥꯏꯗꯒꯤ ꯃꯥꯡꯖꯤꯟ ꯊꯥꯕ ꯍꯥꯏꯗꯤ ꯁꯤꯗ ꯑꯩꯈꯣꯏ ꯏꯆꯥ ꯏꯁꯨ ꯀꯦꯟꯗ꯭ꯔꯁꯤꯅ ꯃꯥꯡ ꯊꯥꯔꯛꯑꯒ ꯃꯣꯏꯒꯤ ꯃꯈꯥꯗ ꯀꯦꯟꯗ꯭ꯔ ꯃꯌꯥꯝꯁꯤꯅ ꯃꯗꯨ ꯈꯨꯗꯨꯝ ꯏꯜꯂꯒ ꯑꯩꯈꯣꯏꯁꯦ ꯑꯐꯕ ꯑꯑꯣꯟꯕ ꯈꯨꯟꯅꯥꯏ ꯑꯃ ꯂꯥꯛꯀꯅꯤ ꯍꯥꯏꯕꯁꯦ ꯁꯤ ꯑꯩꯈꯣꯏ ꯈꯟꯒꯗꯕꯅꯤ꯫ ꯍꯥꯏꯗꯤ ꯑꯩꯈꯣꯏꯅ ꯍꯥꯏꯔꯤꯁꯦ ꯀꯩꯅꯣꯅꯦ, ꯑꯩꯈꯣꯏ ꯅꯤꯡꯊꯧꯒꯤ ꯁꯅꯥ ꯀꯣꯅꯨꯡ ꯅꯪꯅꯕ ꯍꯥꯏꯕꯁꯦ ꯑꯩꯈꯣꯏ ꯄꯥꯠꯁꯣꯏ ꯀꯦꯟꯗ꯭ꯔ ꯅꯠꯇꯦ꯫ ꯁꯨꯃꯥꯏꯅ ꯈꯨꯔꯥꯏ ꯑꯃ ꯁꯨꯃꯥꯏꯅ ꯂꯣꯏ ꯂꯩꯕꯅꯦꯕ ꯀꯣꯅꯨꯡꯒꯤ ꯑꯀꯣꯏꯕꯗ꯫ ꯑꯗꯨ ꯏꯆꯥ ꯁ꯭ꯀꯨꯜ ꯍꯥꯏꯕꯁꯤ ꯑꯩꯈꯣꯏ ꯌꯥꯝ ꯋꯥꯡꯅ ꯊꯥꯡꯒꯠꯆꯩ꯫ ꯑꯗꯨ ꯂꯥꯏꯄꯨꯡꯒꯤ ꯏꯆꯟꯅꯁꯨ ꯍꯟꯖꯟ ꯍꯟꯖꯟꯅ ꯃꯥꯒꯤ ꯀꯌꯥꯗ ꯊꯥꯡꯒꯠꯈ꯭ꯔꯦꯀꯣ꯫ ꯑꯗꯨꯒꯤ ꯅꯠꯇꯦ, ꯑꯩꯈꯣꯏ ꯂꯥꯏꯄꯨꯡꯒꯤ ꯄ꯭ꯔꯖꯥꯁꯤꯡꯁꯦ ꯁꯤꯒꯤ ꯃꯇꯧꯅꯤ ꯑꯩꯈꯣꯏꯅ ꯇꯝꯒꯗꯧꯔꯤꯁꯦ꯫ ꯑꯗꯨꯅ ꯍꯟꯗꯛꯀꯤ ꯚꯣꯠꯁꯤꯗ ꯑꯩꯈꯣꯏ ꯌꯦꯡꯗꯧꯔꯤ ꯍꯥꯏꯕ꯫ ꯂꯥꯏꯄꯨꯡ ꯄ꯭ꯔꯖꯥꯁꯦ ꯀꯗꯥꯏꯐꯥꯎ ꯒ꯭ꯌꯥꯟ ꯇꯥꯒꯦꯁꯦ, ꯂꯥꯏꯔꯤꯛ ꯀꯌꯥꯝ ꯌꯥꯝꯅ ꯈꯪꯕꯤꯔꯒꯦ, ꯀꯌꯥꯝ ꯌꯥꯝꯅ ꯍꯩꯕꯤꯔꯒꯦꯁꯦ, ꯑꯩꯈꯣꯏꯒꯤ ꯂꯩꯕꯥꯛ ꯁꯥꯁꯣꯟ ꯇꯧꯕꯗ ꯁꯔꯨꯛ ꯌꯥꯕꯤꯔꯤꯕ ꯁꯅꯥ ꯀꯣꯅꯨꯡ ꯅꯛꯏꯕ ꯂꯥꯏꯁꯤꯡ ꯄ꯭ꯔꯖꯥꯁꯤꯡꯁꯦ ꯀꯗꯥꯏꯐꯥꯎ ꯒ꯭ꯌꯥꯟ ꯇꯥꯒꯦꯁꯦ, ꯉꯁꯤ ꯄꯥꯠꯁꯣꯏ ꯀꯦꯟꯗ꯭ꯔ ꯂꯩꯕ ꯄ꯭ꯔꯖꯥ ꯑꯃ ꯑꯩꯅ ꯌꯦꯡꯒꯗꯧꯔꯦꯕ꯫ ꯍꯌꯦꯡ ꯑꯗꯨꯒꯤ ꯀꯃꯦꯟꯗꯣ ꯑꯩ ꯄꯤꯖꯔꯛꯀꯅꯦꯕ꯫ ꯑꯗꯨꯅ ꯑꯩꯈꯣꯏ ꯏꯀꯥꯏ ꯈꯨꯝꯅꯖꯩ꯫ ꯑꯩꯈꯣꯏꯅꯅꯦ ꯃꯥꯡ ꯊꯥꯖꯔꯣꯏꯕ, ꯈꯨꯗꯨꯝ ꯏꯟꯖꯒꯦ ꯍꯥꯏꯕꯅꯤꯗ꯫ ꯑꯗꯨꯅ ꯂꯥꯏꯄꯨꯡꯒꯤ ꯏꯆꯤꯟ ꯏꯅꯥꯎ ꯃꯔꯨꯞ ꯃꯄꯥꯡꯁꯤꯡꯁꯦ, ꯑꯩꯈꯣꯏ ꯌꯨꯠꯁꯤꯡꯁꯦ ꯑꯃꯨꯛꯇꯪꯗꯤ ꯈꯨꯗꯝ ꯑꯃꯇꯪ ꯃꯅꯤꯄꯨꯔꯗ ꯊꯝꯕꯤꯔꯝꯃꯣꯕ, ꯃꯇꯨꯡꯗ ꯑꯩꯈꯣꯏ ꯁꯤꯖꯒꯦꯕ ꯑꯩꯈꯣꯏ꯫ ꯑꯁꯤ ꯑꯩ ꯁ꯭ꯋꯥꯏꯗ ꯁꯨꯝ ꯇꯦꯟꯁꯤꯟꯖꯒꯦꯕ꯫ ꯁꯤ ꯃꯔꯨꯞꯁꯦ ꯁꯤꯅ ꯉꯔꯥꯡꯕꯝꯗꯩꯅꯤ꯫ ꯑꯇꯣꯞꯄ ꯃꯔꯨꯑꯣꯏꯕ ꯄꯥꯎ ꯈꯔꯅ ꯑꯃꯨꯛ, SHGꯒꯤ ꯁꯦꯜ ꯇꯣꯟꯕ ꯄꯤꯌꯨ ꯌꯥꯗꯕꯗꯒꯤ ꯒ꯭ꯌꯥꯁ ꯂꯧꯕꯅꯤ ꯍꯥꯏꯕ ꯋꯥꯐꯝ ꯑꯔꯥꯟꯕꯅꯤ, ꯑꯁꯪꯕꯤ꯫ ꯅꯝꯕꯣꯜ ꯁꯕꯜ ꯂꯩꯀꯥꯏ ꯃꯅꯤꯡ ꯋꯥꯔꯗ ꯅꯝꯕꯔ 10ꯗ ꯂꯩꯕꯤ ꯑꯍꯩꯕꯝ ꯑꯁꯪꯕꯤ ꯆꯍꯤ 47ꯇ ꯄ꯭ꯔꯙꯥꯟ ꯃꯟꯇ꯭ꯔꯤ ꯎꯖꯥꯂꯥ ꯁ꯭ꯀꯤꯝꯒꯤ ꯃꯈꯥꯗ ꯄꯤꯔꯛꯈꯤꯕ ꯀꯨꯀꯤꯡ ꯒ꯭ꯌꯥꯁ ꯁꯦꯠ ꯀꯪꯒ꯭ꯔꯦꯁꯀꯤ ꯃꯤꯇꯤꯡ ꯌꯥꯎꯔꯨꯕꯒꯤꯅꯤ ꯍꯥꯏꯕ ꯃꯑꯣꯡꯗ BJPꯒꯤ ꯋꯥꯀꯔꯁꯤꯡꯅ ꯂꯥꯛꯂꯒ ꯄꯨꯈ꯭ꯔꯦ ꯐꯣꯡꯗꯣꯛꯂꯕ ꯃꯇꯨꯡ, SHGꯒꯤ ꯁꯦꯜ ꯇꯣꯟꯕ ꯄꯤꯌꯨ ꯌꯥꯗꯕꯗꯒꯤ ꯒ꯭ꯌꯥꯁ ꯂꯧꯕꯅꯤ ꯍꯥꯏꯅ ꯐꯣꯡꯗꯣꯛꯈꯤꯕ ꯋꯥꯐꯝ ꯑꯔꯥꯟꯕꯅꯤ ꯍꯥꯏꯅ ꯑꯁꯪꯕꯤꯅ ꯃꯍꯥꯛꯀꯤ ꯃꯌꯨꯝꯗ ꯉꯁꯤ ꯄꯥꯡꯊꯣꯛꯄ ꯄꯥꯎꯒꯤ ꯃꯤꯐꯝ ꯑꯃꯗ ꯉꯁꯤ ꯐꯣꯡꯗꯣꯛꯈ꯭ꯔꯦ꯫ ꯃꯍꯥꯛꯅ ꯃꯈꯥ ꯇꯥꯈꯤꯕꯗ ꯃꯍꯥꯛꯁꯨ ꯋꯨꯃꯦꯟ ꯏꯟꯀꯝ ꯖꯦꯅꯔꯦꯜ ꯒ꯭ꯔꯨꯞꯀꯤ ꯃꯦꯝꯕꯔꯅꯤ꯫ ꯃꯍꯥꯛꯅ ꯄꯨꯔꯨꯕ ꯂꯨꯄꯥ 5,000ꯗꯨꯗꯤ ꯃꯃꯥꯡꯗ ꯁꯤꯡꯕ ꯂꯣꯏꯈ꯭ꯔꯕꯅꯤ꯫ ꯆꯟꯗ꯭ꯔꯀꯥꯟꯇꯗ ꯃꯍꯥꯛꯅ ꯍꯥꯏꯖꯕꯗꯒꯤ ꯃꯇꯦꯡ ꯄꯥꯡꯕꯤꯕꯅꯤ꯫ ꯃꯍꯥꯛꯄꯨ ꯂꯥꯟꯅ ꯂꯝꯖꯤꯡꯈꯤꯕ ꯂꯩꯇꯦ꯫ ꯔꯥꯖꯅꯤꯇꯤꯒꯤ ꯄꯥꯔꯇꯤ ꯃꯥꯟꯅꯗꯕꯒꯤ ꯍꯨꯟꯗꯣꯛ ꯍꯨꯟꯖꯤꯟ ꯇꯧꯅꯔꯛꯄꯅ ꯃꯈꯥ ꯇꯥꯅ ꯋꯥ ꯐꯣꯡꯗꯣꯛꯂꯣꯏ, ꯑꯋꯥꯏ ꯑꯈꯨꯝꯁꯨ ꯇꯧꯅꯔꯒꯨꯝꯁꯤ ꯍꯥꯏꯈꯤ ꯍꯥꯏꯅꯁꯨ ꯄꯥꯎꯁꯤꯅꯁꯨ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯇꯦꯟꯇꯛꯄ ꯄꯥꯎ ꯑꯃꯈꯛꯇꯪꯒ ꯃꯌꯥꯝꯗ ꯊꯝꯖꯒꯦ꯫ ꯁ꯭ꯇꯦꯠꯁꯤꯒꯤ ꯋꯥꯡꯃꯗ ꯊꯣꯛꯄꯗ ꯁ꯭ꯔꯤ ꯂꯪꯀꯥ ꯃꯆꯥ ꯑꯃ ꯄꯥꯀꯤꯁꯇꯥꯟꯗ ꯃꯤꯌꯥꯝ ꯆꯪꯗꯨꯅ ꯐꯨꯈꯤꯕꯗ ꯀꯟꯅꯕ ꯍꯣꯠꯅꯈꯤꯕ ꯃꯤꯑꯣꯏ ꯃꯦꯗꯜ ꯄꯤꯒꯗꯧꯔꯤ꯫ ꯄꯥꯀꯤꯁꯇꯥꯟꯒꯤ ꯂꯅꯥꯏ ꯐꯦꯛꯇꯔꯤ ꯑꯃꯗ ꯃꯦꯅꯦꯖꯔ ꯑꯣꯏꯅ ꯊꯕꯛ ꯇꯧꯔꯝꯕ ꯁ꯭ꯔꯤ ꯂꯪꯀꯥꯒꯤ ꯅꯦꯁꯅꯦꯜ ꯑꯃꯕꯨ ꯃꯤꯌꯥꯝ ꯆꯪꯗꯨꯅ ꯍꯥꯠꯈꯤꯕ ꯊꯧꯗꯣꯛꯇꯨꯅ ꯃꯤꯌꯥꯝ ꯑꯗꯨꯕꯨ ꯏꯟꯊꯣꯛꯇꯨꯅ ꯁ꯭ꯔꯤ ꯂꯪꯀꯥ ꯅꯦꯁꯅꯦꯜ ꯑꯗꯨꯒꯤ ꯊꯋꯥꯏ ꯀꯟꯅꯅꯕ ꯍꯣꯠꯅꯈꯤꯕ ꯃꯤꯑꯣꯏ ꯑꯃ ꯊꯧꯅꯥ ꯐꯕꯒꯤ ꯃꯦꯗꯜ ꯄꯤꯔꯒꯅꯤ ꯍꯥꯏꯅ ꯉꯔꯥꯡ ꯄꯥꯀꯤꯁꯇꯥꯟꯒꯤ ꯄ꯭ꯔꯥꯏꯝ ꯃꯤꯅꯤꯁꯇꯔ ꯏꯝꯔꯥꯟ ꯈꯥꯟꯅ ꯂꯥꯎꯊꯣꯛꯈ꯭ꯔꯦ꯫ ꯃꯤꯌꯥꯝ ꯑꯗꯨꯅ ꯁ꯭ꯔꯤ ꯂꯪꯀꯥ ꯃꯆꯥ ꯑꯗꯨꯕꯨ ꯇꯝꯊꯤꯅ ꯐꯨꯕ ꯆꯩꯕ ꯇꯧꯔꯛꯈꯤꯕ ꯃꯇꯝꯗꯨꯗ ꯃꯁꯥꯃꯛꯀꯤ ꯊꯋꯥꯏ ꯊꯥꯕ ꯀꯤꯗꯅ ꯃꯤꯑꯣꯏ ꯑꯗꯨꯕꯨ ꯀꯟꯅꯅꯕ ꯍꯣꯠꯅꯈꯤꯕ ꯃꯤꯑꯣꯏ ꯑꯗꯨꯒꯤ ꯃꯃꯤꯡ ꯃꯥꯂꯤꯛ ꯑꯗꯥꯟ ꯀꯧꯏ ꯍꯥꯏꯔꯤ꯫ ꯃꯍꯥꯛꯁꯨ ꯐꯦꯛꯇꯔꯤ ꯑꯗꯨꯗ ꯄ꯭ꯔꯗꯛꯁꯟ ꯃꯦꯅꯦꯖꯔ ꯑꯣꯏꯅ ꯊꯕꯛ ꯇꯧꯕꯅꯤ꯫ ꯑꯁꯥꯎꯕꯅ ꯂꯥꯈꯠꯈ꯭ꯔꯕ ꯃꯤꯌꯥꯝ ꯑꯗꯨꯒꯤ ꯃꯥꯌꯣꯛꯇ ꯃꯍꯥꯛꯅ ꯃꯊꯧꯅꯥ ꯃꯔꯤꯡꯖꯦꯜ ꯄꯨꯊꯣꯛꯇꯨꯅ ꯁ꯭ꯔꯤ ꯂꯪꯀꯥ ꯃꯆꯥ ꯑꯗꯨꯒꯤ ꯊꯋꯥꯏ ꯀꯟꯅꯅꯕ ꯍꯣꯠꯅꯈꯤꯕꯅꯤ꯫ ꯊꯧꯗꯣꯛ ꯑꯗꯨꯗ ꯄ꯭ꯔꯤꯌꯥꯟꯊꯥ ꯀꯨꯃꯥꯔ ꯗꯤꯌꯥꯋꯥꯠꯅ ꯂꯩꯈꯤꯗꯕꯅꯤ꯫ ꯃꯤꯌꯥꯝ ꯑꯗꯨꯅ ꯃꯃꯩꯊꯪꯗ ꯑꯗꯥꯟꯕꯨ ꯑꯣꯚꯔ ꯄꯥꯋꯔ ꯇꯧꯗꯨꯅ ꯆꯤꯡꯊꯣꯛꯇꯨꯅ ꯄꯨꯈ꯭ꯔꯕ ꯃꯇꯨꯡꯗ ꯁ꯭ꯔꯤ ꯂꯪꯀꯥ ꯃꯆꯥ ꯑꯗꯨ ꯅꯨꯡꯅ ꯁꯨꯕ, ꯀꯥꯎꯁꯤꯟꯕ ꯑꯃꯗꯤ ꯌꯣꯠꯆꯩꯅ ꯀꯟꯕꯅꯆꯤꯡꯕ ꯊꯧꯑꯣꯡꯁꯤꯡ ꯆꯠꯊꯗꯨꯅ ꯃꯐꯝ ꯑꯗꯨꯗ ꯍꯥꯠꯈꯤꯕꯅꯤ꯫ ꯃꯍꯥꯛꯄꯨ ꯍꯥꯠꯂꯕ ꯃꯇꯨꯡꯗ ꯃꯤꯌꯥꯝ ꯑꯗꯨꯅ ꯃꯍꯥꯛꯄꯨ ꯃꯩ ꯊꯥꯈꯤꯕꯅꯤ꯫ ꯁ꯭ꯔꯤ ꯂꯪꯀꯥ ꯃꯆꯥ ꯑꯗꯨꯅ ꯏꯁꯂꯥꯝ ꯙꯔꯃꯒꯤ ꯃꯥꯌꯣꯛꯇ ꯀꯔꯦꯝ ꯀꯊꯥꯏꯅꯗꯨꯅ ꯐꯛꯂꯥꯡꯗ ꯊꯦꯠꯄ ꯄꯣꯁꯇꯔ ꯂꯧꯊꯣꯛꯈꯤ ꯑꯃꯗꯤ ꯗꯁꯕꯤꯟꯗ ꯊꯥꯗꯈꯤ ꯍꯥꯏꯕꯒꯤꯗꯃꯛ ꯃꯍꯥꯛꯄꯨ ꯃꯤꯌꯥꯝ ꯆꯪꯗꯨꯅ ꯐꯨꯔꯨꯕꯅꯤ꯫ ꯄꯥꯀꯤꯁꯇꯥꯟ ꯖꯥꯇꯤꯒꯤ ꯃꯥꯏꯀꯩꯗꯒꯤ ꯃꯥꯂꯤꯛ ꯑꯗꯥꯟꯒꯤ ꯊꯧꯅꯥ ꯑꯃꯁꯨꯡ ꯄꯨꯛꯅꯤꯡꯒꯤ ꯄꯥꯡꯒꯜ ꯂꯣꯏꯅꯅ ꯑꯈꯥꯡ ꯀꯟꯕ ꯀꯌꯥ ꯑꯗꯨꯕꯨ ꯏꯀꯥꯏ ꯈꯨꯝꯅꯕꯒ ꯂꯣꯏꯅꯅ ꯅꯣꯡꯂꯨꯛꯆꯔꯤ ꯍꯥꯏꯅ ꯏꯝꯔꯥꯟ ꯈꯥꯟꯅ ꯑꯄꯦꯟꯕ ꯐꯣꯡꯗꯣꯛꯈꯤ꯫ ꯇꯝꯊꯤꯔꯕ ꯃꯤꯌꯥꯝ ꯑꯗꯨꯒꯤ ꯃꯥꯌꯣꯛꯇ ꯃꯁꯥꯒꯤ ꯊꯧꯅꯥ ꯐꯨꯗꯣꯛꯇꯨꯅ ꯃꯥꯂꯤꯛ ꯑꯗꯥꯟꯅ ꯄ꯭ꯔꯤꯌꯥꯟꯊꯥ ꯗꯤꯌꯥꯋꯥꯗꯅꯥꯕꯨ ꯀꯟꯅꯅꯕ ꯍꯣꯠꯅꯈꯤꯕ ꯑꯗꯨꯒꯤꯗꯃꯛ ꯄꯥꯀꯤꯁꯇꯥꯟ ꯂꯩꯉꯥꯛꯅ ꯑꯗꯥꯟꯒꯤ ꯃꯐꯝꯗ ꯕ꯭ꯔꯦꯚꯔꯤ ꯑꯦꯋꯥꯔꯗ ꯄꯤꯒꯗꯧꯔꯤꯕꯅꯤ ꯍꯥꯏꯅ ꯐꯣꯡꯗꯣꯛꯈꯤ ꯍꯥꯏꯅꯁꯨ ꯄꯥꯎꯁꯤꯅ ꯃꯈꯥ ꯇꯥꯅ ꯄꯜꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ ꯑꯃꯁꯨꯡ ꯃꯇꯝ ꯃꯇꯝꯒꯤ ꯃꯔꯨꯑꯣꯏꯕ ꯏ-ꯄꯥꯎꯁꯤꯡ ꯂꯦꯞꯇꯅ ꯃꯌꯥꯝꯗ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯗ ꯊꯝꯖꯔꯤ꯫ And thank you.